ꯉꯁꯥꯏꯒꯤ ꯁꯣꯁꯥꯏꯇꯦꯜ ꯁ꯭ꯇꯤꯒꯃꯥꯗ ꯚꯣꯀꯦꯁꯅꯦꯜ ꯏꯗꯨꯀꯦꯁꯟ ꯇꯧꯕ ꯃꯇꯝꯗ, ꯃꯁꯤ ꯑꯩꯅ ꯇꯣꯏꯅ ꯍꯥꯏꯕ, ꯇꯥꯃꯣ ꯙꯅꯕꯤꯔ ꯈꯣꯏꯅꯁꯨ ꯍꯥꯏꯕ ꯋꯥꯍꯩ ꯈꯔ ꯁꯤꯖꯤꯟꯅꯩ, ꯌꯥꯝ ꯅꯨꯡꯉꯥꯏꯖꯩ ꯇꯥꯖꯕꯗꯀꯣ꯫ ꯍꯥꯏꯕꯗꯤ ꯑꯩꯅ ꯍꯥꯏꯖꯈꯤꯕꯁꯤ, ꯃꯐꯝ ꯈꯨꯗꯤꯡꯃꯛꯇ ꯑꯩꯅ ꯋꯥ ꯉꯥꯡꯕꯗ ꯍꯥꯏꯖꯈꯤꯕꯁꯤ, ꯄ꯭ꯔꯣꯐꯦꯁꯅꯦꯜ ꯏꯊꯤꯛꯁꯇ ꯍꯥꯏꯇꯥꯔꯦ, ꯏꯆꯥꯅꯨꯄꯤ ꯑꯗꯨ ꯗꯣꯛꯇꯔ ꯑꯃꯗ ꯊꯥꯖ ꯌꯣꯟꯖꯔꯤ, ꯂꯨꯍꯣꯡꯗꯣꯔꯤ ꯍꯥꯏꯔꯗꯤ ꯃꯃꯥ ꯃꯄꯥꯁꯤꯡꯅ ꯍꯔꯥꯎꯗꯅ, ꯃꯣꯃꯣꯟ ꯅꯣꯛꯇꯅ, ꯃꯃꯥꯟꯅꯕ ꯃꯌꯥꯝꯒ ꯙꯨꯝ ꯙꯥꯝ ꯇꯧꯗꯅ ꯇꯧꯕꯒꯨꯝꯅ, ꯏꯆꯥꯅꯨꯄꯤ ꯑꯗꯨ ꯑꯣꯇꯣꯃꯣꯇꯤꯚ ꯇꯦꯛꯅꯤꯁꯤꯌꯥꯟ ꯑꯃꯗ ꯊꯥꯖꯔꯤ, ꯌꯣꯟꯖꯔꯤ, ꯂꯨꯍꯣꯡꯉꯤ ꯍꯥꯏꯕꯗ ꯅꯨꯡꯉꯥꯏꯕ, ꯃꯣꯃꯣꯟ ꯅꯣꯛꯄ, ꯆꯥꯎꯊꯣꯛꯄ ꯇꯝꯃꯨ꯫ ꯑꯁꯤꯅꯤ ꯑꯩꯅ ꯍꯥꯏꯖꯅꯤꯡꯉꯤꯁꯦ꯫ ꯍꯥꯏꯕꯗꯤ ꯗꯣꯛꯇꯔ ꯑꯣꯏꯔꯤꯕ ꯑꯁꯤꯅ ꯇꯧꯔꯤꯕ ꯄ꯭ꯔꯣꯐꯦꯁꯟ, ꯍꯥꯏꯗꯤ ꯃꯍꯥꯛꯀꯤ ꯁꯤꯟꯐꯝ ꯑꯁꯦ ꯃꯤ ꯂꯥꯌꯦꯡꯕꯒꯤ ꯁꯤꯟꯐꯝꯅꯤ꯫ ꯃꯥꯅ ꯃꯤ ꯂꯥꯌꯦꯡꯕ ꯃꯇꯝꯗ ꯑꯍꯥꯟꯕꯗ ꯃꯥꯒꯤ ꯇꯤꯀꯦꯠ ꯑꯃ ꯀꯛꯑꯒ ꯂꯨꯄꯥ 200 ꯄꯤꯕ ꯅꯠꯇ꯭ꯔꯒ 300 ꯄꯤꯕ, ꯗꯣꯛꯇꯔꯒꯤ ꯀ꯭ꯋꯥꯂꯤꯇꯤ ꯃꯥꯒꯤ ꯐꯕꯒꯤ ꯃꯇꯨꯡ ꯏꯟꯅ ꯂꯨꯄꯥ 500 ꯄꯤꯕ ꯇꯤꯀꯦꯠ ꯑꯃ ꯀꯛꯑꯒ ꯃꯗꯨ ꯄꯨꯁꯜꯂꯅꯤ꯫ ꯗꯣꯛꯇꯔꯁꯤꯅ ꯍꯥꯏꯗꯣꯏꯁꯤ, "ꯅꯪ ꯄꯨꯛ ꯊꯤꯟꯕ꯭ꯔꯥ, ꯀꯣꯛ ꯆꯤꯛꯄ꯭ꯔꯥ, ꯄꯨꯛ ꯅꯥꯕ꯭ꯔꯥ?" ꯒ ꯍꯥꯏꯗꯣꯏꯅꯤ꯫ ꯍꯦꯛ ꯎꯕꯗ ꯃꯥ, "ꯑꯦ, ꯅꯪꯗꯤ ꯌꯨ ꯌꯥꯝ ꯊꯛꯑꯦꯅ" ꯒ ꯍꯥꯏꯕꯗꯤ ꯀꯩꯁꯨ ꯍꯥꯏꯔꯝꯃꯣꯏꯕ꯫ ꯑꯩꯈꯣꯏꯗꯤ ꯀꯀꯥ ꯑꯃꯈꯛ, ꯀꯀꯥꯒ ꯇꯤꯟꯅꯕ ꯑꯁꯤꯋꯥꯏꯗꯒꯤꯅꯤ, ꯑꯩ ꯃꯃꯤꯡꯗꯤ ꯄꯟꯖꯔꯔꯣꯏ, ꯑꯣꯖꯥꯅꯤꯀꯣ, ꯌꯥꯝ ꯂꯤꯛꯄ, ꯁꯨꯡꯆꯥ ꯆꯥꯗꯕ, ꯑꯗ ꯃꯌꯥꯡꯁꯤ ꯌꯥꯝ ꯀꯪꯕ꯫ ꯑꯗꯨꯗ ꯄꯥꯡꯍꯟꯅꯤꯀꯣ, ꯍꯥꯏꯗꯤ ꯂꯥꯏꯅꯤꯡ ꯂꯥꯏꯁꯣꯟ ꯌꯥꯝꯅ, ꯙꯔꯃꯗ ꯌꯥꯝ ꯆꯦꯠꯁꯤꯟꯖꯕ, ꯌꯨꯒꯗꯤ ꯄꯟ ꯌꯥꯄꯣꯠꯇꯦꯀꯣ꯫ ꯑꯗꯨꯗ ꯅꯥꯔꯛꯇꯅ ꯀꯣ, ꯗꯥꯛꯇꯔꯗ ꯄꯔꯞ ꯄꯨꯁꯟꯕꯁꯤꯗ ꯗꯥꯛꯇꯔꯁꯤꯅ ꯑꯍꯥꯟꯕ ꯎꯕꯗ, ꯃꯥꯏ ꯐꯤꯕꯝꯗꯨ ꯎꯕꯗ, "ꯑꯁ, ꯀꯀꯥꯁꯤꯗꯤ ꯌꯨ ꯌꯥꯝ ꯊꯛꯈ꯭ꯔꯦꯅ" ꯍꯥꯏꯅ ꯍꯥꯏꯕꯖꯥꯠꯅꯤꯗ꯫ ꯑꯗ ꯃꯥꯕꯨ ꯄꯨꯔ ꯆꯠꯂꯤꯕ ꯅꯨꯄꯥꯗꯨ ꯌꯥꯝ ꯅꯣꯛꯈ꯭ꯔꯕꯖꯥꯠꯅꯤꯗ꯫ ꯑꯗ ꯀꯔꯤ? ꯃꯥꯗꯤ ꯌꯨꯗꯤ ꯂꯥꯏꯔꯗꯅ ꯆꯥꯛꯐꯥꯎ ꯏꯔꯦꯟꯖꯅ ꯆꯥꯗꯕꯅꯤ, ꯄꯩꯁꯥ ꯇꯤꯡꯅꯤꯡꯗꯕꯒꯤ꯫ ꯑꯗꯨꯅ ꯗꯥꯛꯇꯔ ꯍꯥꯏꯕꯁꯦ, ꯃꯁꯤꯅ ꯃꯤꯗꯨ ꯍꯦꯛ ꯎꯕꯗ ꯑꯗꯨꯃꯥꯏꯅ ꯍꯥꯏꯕ ꯀꯩꯁꯨ ꯅꯠꯇꯦꯕ꯫ ꯃꯤꯗꯨꯅ ꯅꯪꯒꯤ ꯗꯥꯏꯒꯅꯣꯁꯤꯁ, ꯅꯪꯒꯤ ꯄ꯭ꯔꯣꯕ꯭ꯂꯦꯝꯁꯤ ꯀꯔꯤꯅꯣ, ꯏꯁꯨꯁꯤ ꯀꯔꯤꯅꯣ ꯍꯥꯏꯔꯀꯥꯟꯗ, ꯃꯤꯗꯨꯅ ꯁꯤ ꯇꯧꯏ, ꯁꯤ ꯇꯧꯏ, ꯄꯨꯛ ꯆꯤꯛꯏ, ꯀꯣꯛ ꯅꯥꯏ ꯍꯥꯏꯕꯅꯆꯤꯡꯕꯁꯦ ꯍꯥꯏꯔꯀꯥꯟꯗꯨꯗ, ꯑꯗꯨꯗꯤ ꯁꯤ ꯍꯤꯗꯥꯛꯁꯤ ꯆꯥꯔꯣ, ꯁꯤ ꯇꯦꯁꯁꯤꯃ ꯇꯧꯔꯣ, ꯇꯦꯁ ꯇꯧꯐꯝꯗꯨꯅ ꯁꯨꯝ ꯆꯠꯂꯒ ꯑꯗꯨꯗ ꯂꯩꯕꯅꯤ, ꯇꯣꯝꯕꯤ ꯀ꯭ꯂꯤꯅꯤꯛ ꯀꯧꯕꯅꯤ, ꯑꯗꯨꯗ ꯄꯣꯔꯛꯑꯣ, ꯅꯠꯇ꯭ꯔꯗꯤ ꯑꯇꯩꯗꯤ ꯁꯦꯡꯗꯕꯅꯤ ꯀꯥꯏꯅ꯫ ꯍꯤꯗꯥꯛ ꯂꯩꯐꯝꯗꯨꯅ ꯁꯣꯝ ꯅꯥꯀꯟꯗ ꯐꯥꯔꯃꯥꯁꯤ ꯑꯃ ꯂꯧꯕ, ꯆꯥꯎꯕꯤ ꯐꯥꯔꯃꯥꯁꯤ ꯀꯧꯕ ꯑꯃ ꯂꯩꯕꯅꯤ, ꯑꯗꯨꯗꯩ ꯂꯩꯔꯛꯎ, ꯅꯠꯇ꯭ꯔ ꯑꯇꯩꯗꯗꯤ ꯐꯪꯗꯕꯅꯤꯒ ꯍꯥꯏꯗꯅ ꯇꯧꯔꯤꯕꯅꯤꯀꯣ꯫ ꯆꯞ ꯃꯥꯟꯅꯅ ꯑꯣꯇꯣꯃꯣꯇꯤꯚ ꯇꯦꯛꯅꯤꯁꯤꯌꯥꯟ ꯑꯗꯨꯅ, ꯋꯥꯛꯁꯣꯞ ꯁꯦꯝꯕ ꯅꯨꯄꯥ ꯑꯗꯨꯅ ꯃꯤꯅꯤꯁꯇꯔ ꯑꯃꯒꯤ ꯀꯥꯔ ꯑꯃ ꯄꯣꯔꯛꯑꯒ ꯏꯟꯁꯤꯜꯂꯛꯑꯒ, ꯃꯥꯏ ꯋꯥꯛꯁꯣꯞꯇ ꯏꯟꯁꯤꯜꯂꯒ ꯁꯦꯝꯕꯁꯤꯗ ꯑꯍꯥꯟꯕꯗ ꯃꯥꯁꯨ ꯇꯤꯀꯦꯠ ꯑꯃ ꯀꯛꯇꯣꯏꯅꯤ ꯀꯣ, ꯑꯣꯇꯣꯃꯣꯇꯤꯞ ꯇꯦꯛꯅꯤꯁꯤꯌꯟ ꯇꯤꯀꯦꯠ ꯑꯃ ꯀꯛꯇꯣꯏꯅꯤ꯫ ꯇꯤꯀꯦꯠꯁꯤ ꯂꯨꯄꯥ 200 ꯄꯤꯕ ꯌꯥꯏ, 50 ꯄꯤꯕ ꯌꯥꯏ, ꯋꯥꯇꯦꯚꯔ꯫ ꯑꯗꯨ ꯀꯛꯑꯒ ꯒꯥꯔꯤꯁꯤ ꯄꯨꯁꯜꯂꯒ ꯃꯥꯅ ꯑꯃꯨꯛ ꯍꯪꯗꯣꯏꯅꯦꯕꯀꯣ, "ꯁꯥꯔꯒꯤ ꯒꯥꯔꯤꯁꯤ ꯀꯗꯥꯏꯗꯅꯣ ꯌꯥꯗ꯭ꯔꯤꯁꯤ? ꯀ꯭ꯔꯦꯡꯛ ꯁꯦꯐꯇꯔꯥ, ꯏꯟꯖꯤꯟꯗꯔꯥ, ꯃꯈꯨꯝꯗꯔꯥ, ꯀꯔꯤꯅꯣ ꯍꯥꯏꯕꯤꯔꯣ" ꯍꯥꯏꯗꯣꯏꯅꯤ꯫ ꯃꯥꯅ ꯃꯁꯤ ꯊꯧꯕꯁꯤ ꯅꯨꯡꯉꯥꯏꯇꯦꯅꯦ, ꯁꯤ ꯃꯅꯨꯡꯗ ꯀꯦꯔꯦꯀꯥ ꯀꯦꯔꯦꯀꯥ ꯈꯔ ꯇꯧꯏ ꯍꯥꯏꯅ ꯗꯥꯏꯒꯅꯣꯁꯤꯁ ꯃꯥ ꯍꯥꯏꯗꯣꯏꯅꯤ꯫ ꯐꯔꯦ, ꯑꯗꯨꯑꯣꯏꯗꯤ ꯁꯥꯔꯒꯤ ꯒꯥꯔꯤꯁꯦ ꯑꯩ ꯄꯥꯔꯠ ꯈꯔ ꯏꯔꯒꯦ, ꯁꯤꯒꯤ ꯄꯥꯔꯠꯁꯦ ꯊꯪꯅꯕꯒꯤ ꯁꯤꯗꯩ ꯆꯠꯂꯒ ꯗꯨꯀꯥꯟ ꯃꯉꯥ ꯁꯨꯕꯗ ꯑꯩꯈꯣꯏꯒꯤ ꯆꯥꯎꯕꯤꯇꯣꯟ ꯁ꯭ꯄꯦꯌꯔ ꯄꯥꯔꯠ ꯍꯥꯏꯅ ꯑꯃ ꯊꯥꯕꯅꯤ, ꯑꯗꯨꯗꯩ ꯂꯧꯔꯛꯑꯣ, ꯑꯗꯨ ꯄꯨꯔꯛꯑꯣ, ꯑꯗꯨꯒꯤ ꯃꯇꯨꯡꯗ ꯁꯤ ꯇꯧꯔꯣ꯫ ꯆꯞ ꯃꯥꯟꯅꯗ꯭ꯔꯥ? ꯁꯤꯁꯇꯦꯝꯗꯤ ꯆꯞ ꯃꯥꯟꯅꯗ꯭ꯔꯥ? ꯑꯃꯅ ꯃꯤ ꯂꯥꯌꯦꯡꯕꯅꯤ, ꯑꯃꯅ ꯒꯥꯔꯤ ꯂꯥꯌꯦꯡꯕꯅꯤ꯫ ꯃꯑꯣꯡꯗꯤ ꯃꯥꯒꯤ ꯄ꯭ꯔꯣꯐꯦꯁꯟꯗꯨꯒꯤ ꯃꯇꯨꯡ ꯏꯟꯅ ꯑꯣꯏꯔꯒꯗꯤ ꯑꯩꯈꯣꯏꯒꯤ ꯁꯣꯁꯥꯏꯇꯤꯁꯤꯅ ꯋꯥꯛꯁꯣꯞꯇ ꯊꯕꯛ ꯇꯧꯔꯤꯕ ꯅꯨꯄꯥ ꯃꯆꯥ ꯑꯗꯨꯕꯨꯁꯨ ꯗꯥꯛꯇꯔ ꯑꯗꯨꯒ ꯆꯞ ꯃꯥꯟꯅꯅ ꯏꯀꯥꯏ ꯈꯨꯝꯅꯐꯝ ꯊꯣꯛꯏ꯫ ꯃꯁꯤꯒꯤ ꯁꯤꯁꯇꯦꯝꯁꯦ ꯂꯩꯔꯕ ꯈꯛꯇꯗ ꯉꯁꯥꯏꯒꯤ ꯅꯣꯏꯅ ꯄꯨꯈꯠꯂꯛꯈꯤꯕ ꯏꯁꯨ, ꯊꯕꯛ ꯐꯪꯗꯕ ꯍꯥꯏꯕꯁꯦ ꯃꯁꯥ ꯃꯇꯣꯝꯇ ꯀꯣꯛꯆꯈꯤꯅꯤ ꯍꯥꯏꯕ꯫ ꯑꯗꯨꯅ ꯁꯣꯁꯥꯏꯇꯤꯁꯤꯗ ꯃꯁꯤꯒꯤ ꯑꯩꯈꯣꯏꯒꯤ ꯂꯩꯔꯤꯕ ꯁꯤꯁꯇꯦꯝꯁꯤꯗꯩꯗ ꯊꯕꯛ ꯇꯧꯕꯒꯤ ꯍꯩꯅꯕꯤ, ꯋꯥꯛ ꯀꯜꯆꯔꯒꯤ ꯍꯩꯅꯕꯤꯁꯦ ꯅꯍꯥꯁꯤꯡꯅ ꯍꯧꯗꯣꯛꯀꯗꯕꯅꯤ, ꯏꯀꯥꯏꯔꯣꯏꯗꯕꯅꯤ꯫ ꯁ꯭ꯇ꯭ꯔꯤꯠꯀꯤ ꯅꯥꯀꯟꯗ ꯑꯩꯈꯣꯏꯒꯤ ꯐꯨꯗꯀꯤ ꯁ꯭ꯇꯣꯜ ꯑꯃ ꯍꯥꯡꯉꯒ ꯄꯩꯁꯥ ꯇꯥꯟꯕ, ꯊꯥ ꯑꯃꯗ ꯂꯨꯄꯥ 50,000-60,000 ꯑꯗꯨꯝ ꯇꯥꯟ ꯌꯥꯏ꯫ ꯗꯥꯎ ꯌꯥꯔꯗꯤ ꯃꯥꯏ ꯃꯈꯥꯗ ꯑꯇꯣꯞꯄ ꯃꯤ ꯑꯃ ꯑꯅꯤꯁꯨ ꯊꯕꯛ ꯑꯗꯨꯝ ꯄꯤꯕ ꯌꯥꯔꯤ ꯄꯣꯠꯅꯤꯀꯣ꯫ ꯁꯤꯁꯨ ꯑꯗꯨꯝ ꯇ꯭ꯔꯥꯏ ꯇꯧꯕꯤꯌꯨ, ꯏꯀꯥꯏꯕꯤꯒꯅꯨ ꯍꯥꯏꯖꯔꯤꯕꯀꯣ꯫ ꯂꯥꯏꯔꯤꯛ ꯐꯖꯅ ꯇꯝꯕꯤꯌꯨ, ꯇꯝꯕ ꯂꯣꯏꯔꯒ ꯁꯤ ꯑꯗꯨꯝ ꯇꯧꯕꯤꯌꯨ, ꯀꯩꯁꯨ ꯀꯥꯏꯗꯦꯕ꯫ This is the so called livelihoodꯀꯤ ꯑꯩꯈꯣꯏꯒꯤ ꯁ꯭ꯀꯤꯜ ꯀꯧꯏ꯫